ꯍꯌꯦꯡꯁꯦ ꯄꯨꯔꯅꯤꯃꯥ ꯑꯣꯏꯕꯅꯤꯅ ꯄꯨꯔꯅꯤꯃꯥꯒꯤ ꯃꯦꯅꯤꯐꯦꯁꯇꯦꯁꯟꯁꯦ ꯃꯃꯥꯡꯗꯕꯨꯗꯤ ꯃꯌꯥꯝ ꯍꯥꯞꯈ꯭ꯔꯦꯀꯣ ꯃꯃꯥꯡꯒꯤ ꯀꯩꯅꯣ ꯇꯧꯕ ꯃꯌꯥꯝꯗꯣ ꯑꯩꯈꯣꯏꯅ ꯑꯗꯨꯝ ꯇꯧꯕꯤꯕ ꯌꯥꯏ ꯑꯗꯨꯒ ꯑꯃꯅꯀꯣ ꯃꯅꯤ ꯃꯦꯅꯤꯐꯦꯁꯇꯦꯁꯟ ꯃꯆꯥ ꯑꯃꯒ ꯑꯩ ꯁꯦꯌꯔ ꯇꯧꯔꯛꯀꯦꯀꯣ ꯍꯥꯏꯗꯤ ꯌꯥꯝꯅ ꯄꯣꯠ ꯀꯩꯝꯇ ꯆꯪꯗꯕꯤꯗ ꯍꯥꯏꯇꯥꯔꯦꯀꯣ ꯑꯗꯣ ꯑꯩꯅ ꯁꯤꯗ ꯀ꯭ꯔꯤꯁꯇꯜꯗ ꯁꯨꯝ ꯊꯝꯃꯤꯁꯤꯗꯤ ꯍꯥꯏꯗꯤ ꯑꯩꯈꯣꯏꯒꯤ ꯍꯟꯗꯛ ꯀꯩꯅꯣ ꯁꯨꯝ ꯑꯣꯔꯗꯔꯒ ꯇꯧꯈꯤꯕ ꯂꯩꯅꯀꯣ ꯑꯩꯉꯣꯟꯗꯒꯤ ꯂꯩꯕ ꯑꯣꯏꯔꯣ ꯅꯠꯇ꯭ꯔꯒ ꯑꯦꯃꯥꯖꯣꯟꯗꯒꯤ ꯂꯩꯈꯤꯕ ꯑꯣꯏꯔꯣ ꯁꯤꯇ꯭ꯔꯤꯟ ꯌꯥꯎꯕꯤꯕ ꯑꯣꯏꯇꯥꯔꯦꯀꯣ ꯁꯤꯇ꯭ꯔꯤꯟꯒꯨꯝꯕ ꯊꯝꯕꯤꯌꯨꯀꯣ ꯃꯦꯅꯤꯐꯦꯁ ꯇꯧꯕ ꯃꯇꯝꯗ ꯑꯗꯣ ꯁꯤꯇ꯭ꯔꯤꯟ ꯂꯩꯇ꯭ꯔꯦꯅ ꯈꯜꯂꯁꯦꯕ ꯑꯗꯨꯝ ꯑꯩꯒꯤ ꯑꯔꯩꯕ ꯑꯩꯅ ꯀꯩ ꯍꯥꯏꯅꯤ ꯁꯤꯗ ꯌꯧꯅꯦ ꯍꯥꯏꯗꯤ ꯀꯁꯇꯃꯥꯏꯖꯦꯁꯟ ꯀꯔꯤ ꯀꯔꯥ ꯁꯤꯒꯨꯝꯕꯁꯦ ꯑꯗꯨꯝ ꯁꯤꯗꯁꯨ ꯁꯤꯇ꯭ꯔꯤꯟ ꯌꯥꯎꯔꯤꯅꯀꯣ ꯁꯤꯗ ꯁꯤꯇ꯭ꯔꯤꯟ ꯌꯥꯎꯔꯤ ꯁꯤꯗ ꯁꯤꯇ꯭ꯔꯤꯟ ꯌꯥꯎꯔꯤ ꯑꯗꯨꯅ ꯁꯤꯒꯨꯝꯕ ꯑꯗꯨꯝ ꯁꯤꯒꯤ ꯕ꯭ꯔꯦꯁꯂꯦꯠꯁꯦ ꯌꯨꯁ ꯇꯧꯕꯤꯕ ꯌꯥꯏꯀꯣ ꯍꯥꯏꯗꯤ ꯊꯝꯒꯦꯔꯥ ꯅꯠꯇ꯭ꯔꯒ ꯁꯤꯒꯦꯔꯥꯀꯣ ꯑꯗꯨꯝ ꯁꯨꯃꯥꯏꯅ ꯇꯧꯔꯒ ꯑꯗꯨꯝ ꯊꯝꯕꯤꯕ ꯌꯥꯏꯀꯣ ꯁꯤꯒꯤ ꯄꯣꯠꯁꯦ ꯑꯗꯨꯒ ꯇꯧꯒꯗꯧꯔꯤꯕ ꯃꯦꯅꯤꯐꯦꯁꯇꯦꯁꯟꯁꯤꯅ ꯍꯥꯏꯗꯤ ꯀꯩꯀꯩ ꯆꯪꯒꯗꯒꯦ ꯍꯥꯏꯕ ꯃꯇꯝꯗ ꯇꯦꯡꯀꯣꯠ ꯍꯥꯏꯗꯤꯀꯣ ꯂꯤꯛꯂꯤꯒꯤ ꯇꯦꯡꯀꯣꯠ ꯑꯃꯗ ꯍꯥꯏꯗꯤ ꯄꯩꯁꯥ ꯑꯆꯣꯏꯕ ꯈꯔ ꯍꯥꯞꯄꯤꯔꯣ ꯁꯤꯗ ꯄꯩꯁꯥ ꯑꯆꯣꯏꯕꯁꯦ ꯍꯥꯏꯗꯤ 1 ꯆꯞꯄꯤ 2 ꯆꯞꯄꯤ 5 ꯆꯞꯄꯤ ꯀꯩꯝ ꯀꯥꯏꯗꯦꯀꯣ ꯍꯥꯏꯗꯤ ꯉꯁꯥꯏꯒꯤ ꯂꯨꯄꯥ ꯆꯞꯄꯤ ꯈꯛꯇꯪ ꯅꯠꯇ꯭ꯔꯗꯤ ꯌꯥꯗꯦ 2 ꯆꯞꯄꯤ ꯈꯛꯇꯪ ꯅꯠꯇ꯭ꯔꯗꯤ ꯌꯥꯗꯦ ꯍꯥꯏꯕ ꯍꯥꯏꯗꯤ ꯂꯩꯇꯦꯀꯣ ꯍꯥꯏꯗꯤ ꯀꯣꯏꯟꯁꯦ 1ꯒꯤꯔ 2ꯒꯤꯔ ꯀꯩꯅꯣꯒꯤꯔ 5ꯒꯤꯔ ꯑꯗꯨꯃꯥꯏꯅ ꯇꯧꯔꯒ ꯍꯥꯞꯄ ꯑꯗꯨꯝ ꯌꯥꯏꯀꯣ ꯑꯗꯨꯒ ꯁꯤꯗꯀꯣ ꯑꯩꯈꯣꯏꯅ ꯁꯨꯝ ꯑꯐꯔꯃꯦꯁꯟꯁꯀꯨꯝꯕ ꯀꯩꯒꯨꯝꯕ ꯁꯣꯟꯕ ꯍꯥꯏꯇꯥꯔꯦꯀꯣ ꯁꯤꯁꯤꯗ ꯍꯥꯏꯗꯤ ꯑꯩꯈꯣꯏꯅ ꯏꯁꯥ ꯏꯊꯟꯗ ꯁꯨꯝ ꯍꯥꯏꯕꯗꯣ ꯍꯥꯏꯇꯥꯔꯦꯀꯣ ꯑꯗꯣ ꯇꯧꯕꯁꯦ ꯅꯨꯡꯗꯥꯡ ꯇꯧꯕꯤꯒꯗꯕꯅꯤꯀꯣ ꯊꯥ ꯊꯣꯛꯂꯛꯑꯀꯥꯟꯗ ꯍꯥꯏꯇꯥꯔꯦꯀꯣ ꯍꯥꯏꯗꯤ ꯅꯨꯡꯗꯥꯡꯁꯦ ꯐꯖꯅ ꯅꯦꯅꯥ ꯇꯥꯅ ꯆꯥꯛ ꯇꯣꯛꯑꯒ ꯇꯧꯕꯤꯔꯁꯨ ꯀꯩꯁꯨ ꯀꯥꯏꯗꯦꯀꯣ ꯍꯥꯏꯗꯤ ꯃꯤꯒ ꯂꯣꯏ ꯇꯨꯝꯅꯈ꯭ꯔꯀꯥꯟꯗ ꯍꯥꯏꯗꯤ ꯁꯨꯝ ꯎꯍꯟꯅꯤꯡꯗꯦꯅ ꯑꯩꯈꯣꯏꯅ ꯀꯩꯅꯣꯝꯃ ꯇꯧꯕ ꯃꯇꯝꯗ ꯁꯨꯝ ꯃꯤꯅ ꯀꯩꯅꯣꯅꯦ ꯍꯥꯏꯕꯒꯤ ꯀꯩꯅꯣꯝ ꯂꯩꯒꯅꯤꯅꯀꯣ ꯍꯥꯏꯗꯤ ꯑꯗꯨꯝ ꯑꯗꯒꯤ ꯑꯗꯨꯒꯤꯁꯨ ꯋꯥ ꯅꯠꯇꯕꯤꯗ ꯍꯥꯏꯗꯤ ꯑꯩꯅ ꯀꯩꯅꯣꯝꯃ ꯈꯜꯂꯤꯉꯩ ꯃꯇꯝꯗ ꯃꯤꯅ ꯀꯧꯔꯛꯄ ꯅꯠꯇ꯭ꯔꯒ ꯉꯥꯡꯉꯛꯄ ꯈꯣꯠꯂꯛꯄ ꯑꯗꯨꯝꯕ ꯃꯌꯥꯝꯗꯣ ꯉꯥꯛꯇꯪ ꯄꯣꯠꯇꯣ ꯗꯤꯁꯇ꯭ꯔꯦꯛ ꯇꯧꯋꯤꯅ ꯑꯩꯈꯣꯏꯅ ꯃꯦꯅꯤꯐꯦꯁ ꯇꯧꯕ ꯃꯇꯝꯗꯨꯗ ꯑꯗꯨꯅ ꯌꯥꯔꯒꯗꯤꯀꯣ ꯃꯤꯒ ꯐꯖꯅ ꯂꯣꯏ ꯇꯨꯝꯅꯈ꯭ꯔꯀꯥꯟda ꯍꯥꯏꯇꯥꯔꯦ ꯏꯊꯟꯗ ꯃꯊꯛꯇ ꯊꯣꯛꯂꯛꯑꯀꯥꯟꯗꯒꯨꯝꯕ ꯇꯧꯕꯤꯕ ꯌꯥꯏꯀꯣ ꯃꯊꯛ ꯀꯥꯈꯠꯂꯒꯔ ꯅꯠꯇ꯭ꯔꯒ ꯍꯥꯏꯗꯤ ꯁꯨꯃꯥꯡꯒꯤ ꯊꯥ ꯐꯪꯕ ꯖꯒꯥ ꯍꯥꯏꯇꯥꯔꯦꯀꯣ ꯃꯥꯡꯒꯣꯟꯗꯒꯤ ꯑꯣꯏꯇꯥꯔꯒꯁꯨ ꯀꯩꯁꯨ ꯀꯥꯏꯗꯦꯀꯣ ꯑꯗꯣ ꯁꯤꯗ ꯂꯩꯔꯦꯀꯣ ꯑꯗꯣ ꯁꯤꯗ ꯂꯩꯔꯦ ꯍꯥꯏꯗꯤ ꯀꯃꯥꯏꯅ ꯇꯧꯋꯦ ꯍꯥꯏꯗꯤ ꯈꯨꯠꯁꯤꯗ ꯄꯥꯏꯕꯤꯔꯣꯕ ꯁꯤꯁꯦꯀꯣ ꯇꯦꯡꯀꯣꯠꯁꯦ ꯍꯥꯏꯗꯤ ꯈꯨꯠ ꯑꯣꯏꯁꯤꯗ ꯄꯥꯏꯕꯤꯔꯦꯅꯀꯣ ꯑꯗꯨꯒ ꯑꯩꯈꯣꯏꯅ ꯁꯣꯟꯕꯁꯦꯀꯣ ꯍꯥꯏꯇꯥꯔꯦꯀꯣ ꯍꯥꯏꯗꯤ ꯊꯥꯁꯤꯗ ꯑꯩꯈꯣꯏꯅ ꯁꯨꯝ ꯁꯣꯟꯖꯗꯣꯏꯅꯦꯕ ꯍꯥꯏꯗꯤ ꯊꯥꯁꯤꯗ ꯄꯤꯕꯤꯌꯣꯅꯀꯣ ꯍꯥꯏꯗꯤ ꯀꯩꯅꯣꯁꯤꯗ ꯍꯥꯏꯗꯤ ꯑꯩꯈꯣꯏꯒꯤ ꯍꯥꯏꯗꯤ ꯊꯥꯁꯤꯗ ꯑꯩꯈꯣꯏꯅ ꯈꯣꯏꯔꯝꯖꯔꯒ ꯑꯗꯨꯝ ꯋꯥꯠꯇ ꯄꯥꯗꯕ ꯄꯤꯕꯤꯌꯣꯅ ꯍꯥꯏꯔꯒ ꯑꯗꯨꯝ ꯏꯆꯝ ꯆꯝꯅ ꯑꯗꯨꯝ ꯍꯥꯏꯗꯤ ꯃꯩꯇꯩꯔꯣꯟꯁꯤꯗ ꯑꯩꯅ ꯍꯥꯏꯔꯁꯨ ꯌꯥꯏꯀꯣ ꯑꯗꯨ ꯍꯥꯏꯗꯤ ꯄ꯭ꯔꯣꯄꯔ ꯄ꯭ꯔꯦꯌꯔꯒꯨꯝꯕ ꯄ꯭ꯔꯣꯄꯔ ꯑꯐꯔꯃꯦꯁꯟꯁꯀꯨꯝꯕ ꯁꯣꯟꯒꯦ ꯍꯥꯏꯔꯒꯅ ꯀꯃꯥꯏꯅ ꯁꯣꯟꯒꯗꯒꯦ ꯍꯥꯏ ꯀꯥꯟꯁꯤꯗ ꯑꯩ ꯗꯤꯁꯀ꯭ꯔꯤꯞꯁꯟꯗꯕꯨꯗꯤ ꯏꯔꯛꯀꯦꯀꯣ ꯂꯥꯏꯟ 3-4 ꯈꯛꯇꯪꯅꯤꯀꯣ ꯑꯗꯣ ꯁꯤꯗ ꯑꯩꯈꯣꯏꯅ ꯁꯣꯟꯗꯣꯏꯁꯦ ꯀꯩꯅꯣ ꯍꯥꯏ ꯀꯥꯟꯁꯤꯗꯀꯣ ꯂꯚꯂꯤ ꯄꯥꯋꯔ ꯑꯣꯐ ꯗ ꯃꯨꯟ ꯀꯣ ꯕ꯭ꯔꯤꯡ ꯇꯨ ꯃꯤ ꯌꯣꯔ ꯋꯦꯜ ꯔꯥꯏꯠ ꯁꯨꯟ ꯑꯗꯒꯤ ꯐꯤꯜ ꯃꯥꯏ ꯍꯦꯟ ꯋꯤꯠ ꯃꯅꯤ ꯑꯦꯟ ꯒꯣꯜ ꯀꯣ ꯑꯩꯒꯤ ꯈꯨꯠꯁꯤꯗ ꯍꯥꯏꯇꯥꯔꯦꯀꯣ ꯍꯥꯏꯗꯤ ꯄꯩꯁꯥꯒ ꯁꯅꯥꯒꯁꯦ ꯍꯥꯏꯗꯤ ꯐꯤꯜ ꯇꯧꯕꯤꯌꯣꯅ ꯑꯩ ꯅꯤꯖꯔꯤꯅꯦꯕ ꯏꯁꯣꯔꯁꯤꯗꯀꯣ ꯐꯤꯜ ꯃꯥꯏ ꯍꯦꯟ ꯋꯤꯠ ꯃꯅꯤ ꯑꯦꯟ ꯒꯣꯜ as much ꯍꯥꯏꯗꯤ ꯅꯪꯅ ꯉꯝꯃꯤꯕ ꯃꯈꯩꯒ ꯍꯥꯏꯇꯥꯔꯦꯀꯣ as much as you give ꯅꯪꯅ ꯉꯝꯃꯤꯕ ꯃꯈꯩ ꯑꯩꯉꯣꯟꯗ ꯄꯤꯔꯤꯕꯗꯣ ꯍꯥꯏꯇꯥꯔꯦꯀꯣ ꯑꯗꯨꯒ as much as I can ꯑꯗꯣ ꯍꯥꯏꯗꯤ ꯑꯩꯅ ꯍꯥꯏꯗꯤ ꯄꯥꯏꯕ ꯑꯩꯒꯤ ꯈꯨꯠꯁꯤꯗ ꯍꯥꯏꯗꯤ ꯄꯥꯊꯣꯛꯄꯗꯣ ꯍꯥꯏꯇꯥꯔꯦꯀꯣ ꯁꯤꯗ ꯍꯥꯏꯁꯦ as much as I can hold ꯑꯗꯣ ꯁꯤꯗ ꯂꯩꯔꯦꯀꯣ ꯍꯥꯏꯗꯤ ꯀꯩꯝꯇ ꯌꯥꯝꯅ ꯁꯥꯡꯕꯗꯤ ꯅꯠꯇꯦꯀꯣ ꯁꯤꯗ ꯂꯣꯏꯗꯤ ꯂꯣꯏꯔꯦꯀꯣ ꯑꯗꯨꯒ ꯁꯤꯗ ꯂꯥꯁꯇ ꯊꯦꯡꯛ ꯌꯨ ꯃꯨꯟ ꯊꯦꯡꯛ ꯌꯨ ꯌꯨꯅꯤꯚꯔꯁ ꯊꯦꯡꯛ ꯌꯨ ꯍꯥꯏꯗꯤ ꯀꯃꯥꯏꯅ ꯂꯣꯏꯁꯤꯟꯒꯗꯒꯦ ꯍꯥꯏ ꯀꯥꯟꯁꯤꯗ ꯊꯦꯡꯛ ꯌꯨ ꯃꯨꯟ ꯊꯦꯡꯛ ꯌꯨ ꯌꯨꯅꯤꯚꯔꯁ ꯊꯦꯡꯛ ꯌꯨ ꯀꯣ ꯑꯗꯣ ꯍꯥꯏꯗꯤ ꯍꯧꯖꯤꯛꯀꯤ ꯁꯤꯒꯤ ꯄ꯭ꯔꯦꯌꯔꯁꯦ ꯑꯩ ꯃꯈꯥꯗꯕꯨꯗꯤ ꯏꯔꯛꯑꯒꯦꯀꯣ ꯗꯤꯁꯀ꯭ꯔꯤꯞꯁꯟꯗꯒꯤ ꯍꯥꯏꯐꯦꯠꯇꯪ ꯏꯊꯣꯛꯑꯒ ꯑꯗꯨꯝ ꯍꯥꯏꯗꯤ ꯅꯥꯀꯟꯗ ꯊꯝꯃꯒ ꯄꯥꯔꯁꯨ ꯀꯩꯁꯨ ꯀꯥꯏꯗꯦꯀꯣ ꯍꯥꯏꯗꯤ ꯑꯩꯗꯣ ꯅꯤꯡꯁꯤꯡꯗ꯭ꯔꯦ ꯈꯣꯠꯇ꯭ꯔꯦ ꯀꯥꯏꯅ ꯈꯜꯂꯁꯦꯕ ꯑꯗꯣ ꯉꯁꯥꯏꯒꯤꯀꯣ ꯁꯤꯁꯦ 2-3ꯂꯛ ꯍꯥꯏꯕꯤꯌꯣꯕ ꯁꯤꯁꯦꯀꯣ ꯑꯗꯣ ꯉꯁꯥꯏꯒꯤꯀꯣ ꯐꯤꯜ ꯃꯥꯏ ꯍꯦꯟ ꯋꯤꯠ ꯃꯅꯤ ꯑꯦꯟ ꯒꯣꯜ ꯍꯥꯏꯅ ꯍꯥꯏꯕꯗꯣꯀꯣ ꯐꯤꯜ ꯃꯥꯏ ꯍꯦꯟ ꯋꯤꯠ ꯃꯅꯤ ꯑꯦꯟ ꯒꯣꯜ ꯀꯥꯏꯅ ꯍꯥꯏ ꯃꯇꯥꯡꯗꯨꯗꯀꯣ ꯁꯨꯃꯥꯏꯅ ꯍꯥꯏꯗꯤ ꯈꯨꯠꯁꯦ ꯑꯩꯔꯣꯝꯗ ꯄꯨꯁꯜꯂꯛꯄ ꯍꯥꯏꯇꯥꯔꯦꯀꯣ ꯁꯨꯃꯥꯏꯅ ꯍꯥꯏꯗꯤ ꯐꯤꯜ ꯃꯥꯏ ꯍꯦꯟ ꯋꯤꯠ ꯃꯅꯤ ꯑꯦꯟ ꯒꯣꯜ as much as you give as much as I can hold thank you moon thank you universe thank you ko ꯍꯥꯏꯗꯤ ꯁꯤꯁꯦ ꯄꯨꯁꯜꯂꯛꯑꯒ ꯑꯩꯔꯣꯝꯗ ꯍꯥꯏꯇꯥꯔꯦ ꯑꯩꯒꯤ ꯊꯕꯛ ꯃꯌꯥꯗ ꯑꯗꯨꯝ ꯊꯝꯕꯤꯔꯣꯕ ꯍꯥꯏꯗꯤ ꯄꯣꯠꯁꯦ ꯑꯩꯅ ꯂꯣꯏꯅ ꯐꯪꯉꯦꯀꯣ ꯍꯥꯏꯅ ꯑꯗꯨꯃꯥꯏꯅ ꯈꯟꯕꯤꯔꯒ ꯍꯥꯏꯇꯥꯔꯦꯀꯣ ꯁꯤꯗ ꯂꯩꯔꯦꯀꯣ ꯍꯥꯏꯗꯤ ꯌꯥꯝꯅ ꯁꯥꯡꯕ ꯌꯥꯝꯅ ꯀꯩ ꯍꯥꯏꯅꯤ ꯄꯨꯡꯈꯥꯏꯃꯨꯛ ꯂꯧꯒꯗꯕ ꯀꯩꯅꯣ ꯅꯠꯇꯦꯀꯣ ꯃꯦꯅꯤꯐꯦꯁꯇꯦꯁꯟ ꯍꯥꯏꯔꯒ ꯑꯗꯣ ꯁꯤꯁꯤꯃ ꯇꯧꯕꯤꯌꯣꯀꯣ ꯍꯌꯦꯡꯒꯤꯁꯤꯗꯀꯣ ꯑꯗꯨꯝ ꯑꯩꯅ ꯅꯨꯡꯗꯥꯡꯒꯨꯝꯕ ꯑꯗꯨꯝ ꯇꯧꯕꯤꯌꯣ ꯊꯥ ꯊꯣꯛꯂꯛꯑꯀꯥꯟꯗ ꯁꯤꯁꯤꯃꯀꯣ ꯑꯗꯣ ꯁꯤꯗ ꯂꯩꯔꯦ ꯃꯅꯤ ꯃꯦꯅꯤꯐꯦꯁꯇꯦꯁꯟꯒꯤ ꯐꯨꯜ ꯃꯨꯟꯒꯤ ꯃꯅꯤ ꯃꯦꯅꯤꯐꯦꯁꯇꯦꯁꯟꯒꯤ ꯚꯤꯗꯤꯑꯣꯁꯦꯀꯣ ꯃꯌꯥꯝ ꯊꯦꯡꯛ ꯌꯨ